أعوذ بالله من الشيطان الرجيم. بسم الله الرحمن الرحيم. أو كالذي مر على قرية وهي خاوية على عروشها. ꯑꯦ ꯅꯕꯤ ꯑꯊꯣꯏꯕ, ꯅꯍꯥꯛ ꯎꯗꯕ꯭ꯔꯥ, ꯇꯥꯗꯕ꯭ꯔꯥ ꯑꯗꯨꯒꯨꯝꯕ ꯅꯤꯄꯥ ꯑꯗꯨꯒꯤ ꯃꯔꯝꯗ? ꯍꯥꯏꯔꯤꯕ ꯅꯤꯄꯥ ꯑꯁꯤꯅ ꯅꯣꯡꯃ ꯁꯝꯃꯒ ꯆꯠꯈꯤꯕꯅꯤ ꯁꯍꯔ ꯑꯃꯗ꯫ الذي, ꯍꯥꯏꯔꯤꯕ ꯅꯤꯄꯥ ꯑꯗꯨꯅ, مر, ꯁꯝꯃꯒ ꯆꯠꯈꯤ, على قرية, ꯒꯥꯎ ꯁꯍꯔ ꯑꯃꯗ, وهي خاوية, ꯃꯇꯝ ꯑꯗꯨꯗ ꯁꯍꯔ ꯑꯗꯨ خاوية, ꯇꯨꯗꯅ ꯇꯤꯟꯊꯗꯅ ꯀꯥꯏꯗ ꯇꯣꯏꯗꯅ ꯂꯩꯔꯝꯃꯦꯕ ꯌꯨꯝ ꯀꯩꯁꯤꯡꯗꯨ꯫ ꯁꯍꯔ ꯑꯗꯨꯒꯤ ꯌꯨꯝ ꯀꯩꯁꯤꯡꯗꯨ ꯀꯥꯏꯗ ꯇꯣꯏꯗꯅ ꯂꯩꯔꯝꯃꯤ, ꯃꯤ ꯑꯝꯇ ꯂꯩꯔꯝꯗ꯭ꯔꯦ꯫ على عروشها, ꯁꯠꯀꯤ ꯃꯊꯛꯇ꯫ ꯁꯠꯁꯤꯡ ꯑꯗꯨꯅ ꯀꯤꯟꯊꯔꯛꯑꯒ ꯃꯈꯥꯗ ꯅꯟꯊ ꯅꯟꯊꯔꯒ ꯀꯥꯏꯔ ꯇꯣꯏꯔꯒ ꯂꯣꯏꯅ ꯂꯩꯔꯝꯃꯦꯕ꯫ ꯁꯠ ꯀꯥꯏ ꯇꯣꯏꯗꯅ ꯅꯤꯟꯊꯗꯅ ꯐꯛꯂꯥꯡ ꯗꯤꯋꯥꯔꯁꯤꯡ ꯑꯗꯨ ꯀꯤꯟꯊꯗꯅ ꯅꯟꯊꯗꯅ ꯂꯣꯏꯅ ꯂꯩꯔꯝꯃꯦ꯫ قال, ꯃꯇꯝ ꯑꯗꯨꯗ ꯅꯤꯄꯥ ꯑꯗꯨꯅ ꯍꯥꯏ, أنى يحيي هذه الله بعد موتها، أنى يحيي, ꯀꯃꯥꯏꯅ ꯍꯤꯡꯒꯠꯂꯛꯀꯗꯣꯔꯤꯅꯣ? هذه الله, ꯃꯁꯤꯒꯤ ꯁꯤꯈ꯭ꯔꯕ ꯃꯤꯑꯣꯏꯁꯤꯡ ꯑꯁꯤꯕꯨ ꯑꯜꯂꯥꯍ ꯇꯕꯥꯔꯛ ꯋ ꯇꯥꯂꯥꯅ, بعد موتها, ꯁꯤꯈ꯭ꯔꯕꯒꯤ ꯃꯇꯨꯡꯗ, ꯁꯤꯈ꯭ꯔꯕꯒꯤ ꯃꯇꯨꯡꯗ ꯃꯁꯤꯒꯨꯝꯅ ꯄꯨꯝꯍꯥꯡ ꯍꯥꯡꯅ ꯌꯨꯝ ꯀꯩ ꯈꯛꯇ ꯂꯩꯔꯤꯕ ꯃꯤꯁꯤꯡꯅ ꯂꯣꯏꯅ ꯁꯤꯅꯈ꯭ꯔꯕ, ꯃꯈꯣꯏꯒꯤ ꯌꯨꯝ ꯀꯩꯁꯤꯡꯗꯨꯁꯨ ꯁꯠ ꯀꯤꯟꯊ ꯀꯤꯟꯊꯗꯅ ꯐꯛꯂꯥꯡ ꯇꯨꯁꯤꯟ ꯇꯨꯁꯤꯜꯂꯒ ꯀꯥꯏꯗꯅ ꯀꯥꯏꯗꯅ ꯇꯣꯏꯅ ꯇꯣꯏꯅ ꯂꯩꯔꯕ, ꯃꯤ ꯑꯃꯐꯥꯎ ꯂꯩꯇ꯭ꯔꯕ, ꯃꯤ ꯈꯨꯗꯤꯡꯃꯛ ꯂꯣꯏꯅ ꯁꯤꯈ꯭ꯔꯕ꯫ ꯑꯁꯨꯝꯅ ꯁꯤꯈ꯭ꯔꯕꯒꯤ ꯃꯇꯨꯡꯗ ꯁꯤꯈ꯭ꯔꯕ ꯃꯤꯁꯤꯡꯁꯤꯕꯨ ꯃꯑꯣꯡ ꯀꯔꯝꯅ ꯍꯤꯡꯍꯟꯒꯗꯧꯔꯤꯕꯅꯣ ꯑꯜꯂꯥꯍꯅ ꯍꯥꯏꯅ ꯃꯥꯅ ꯈꯜꯂꯦꯕ ꯅꯤꯄꯥꯁꯤꯅ꯫ ꯁꯍꯔ ꯁꯝꯃꯒ ꯂꯥꯛꯏꯕ ꯅꯤꯄꯥꯁꯤꯅ꯫ ꯃꯥꯅ ꯁꯝꯃꯒ ꯂꯥꯛꯄꯗꯅꯤ ꯊꯦꯡꯅꯔꯤꯁꯤ ꯕꯁꯇꯤ ꯑꯃ ꯀꯥꯏ ꯇꯣꯏꯗꯅ ꯂꯩꯔꯝꯃꯤꯁꯤ꯫ ꯑꯜꯂꯥꯍ ꯇꯕꯥꯔꯛ ꯋ ꯇꯥꯂꯥꯅ ꯃꯍꯥꯛꯅ ꯈꯜꯂꯤꯕꯗꯣ, ꯁꯤꯈ꯭ꯔꯕ ꯃꯤꯑꯣꯏꯅ ꯃꯑꯣꯡ ꯀꯔꯝꯅ ꯍꯤꯡꯒꯠꯂꯛꯀꯅꯤ ꯍꯥꯏꯕꯒꯤ ꯋꯥꯈꯜ ꯑꯃ ꯃꯍꯥꯛꯅ ꯈꯟꯈꯤꯕꯗꯣ, ꯑꯗꯨꯗ ꯑꯁꯤꯕꯕꯨ ꯑꯩꯅ ꯃꯑꯣꯡ ꯀꯔꯝꯅ ꯍꯤꯡꯒꯠꯍꯟꯕꯒꯦꯗꯣ ꯑꯩꯅ ꯅꯍꯥꯛꯉꯣꯟꯗ ꯈꯪꯍꯜꯂꯒꯦ, ꯅꯉꯣꯟꯗ ꯑꯣꯏꯅ ꯊꯣꯛꯍꯜꯂꯒꯦ ꯊꯧꯗꯣꯛꯁꯦꯅ ꯑꯜꯂꯥꯍꯅ ꯃꯍꯥꯛꯄꯨ ꯑꯣꯏꯅ ꯁꯤꯍꯜꯂꯦ꯫ فأماته الله, ꯑꯜꯂꯥꯍꯅ ꯃꯍꯥꯛꯄꯨ ꯁꯤꯍꯜꯂꯦ꯫ فأماته الله, ꯃꯍꯥꯛꯄꯨ ꯑꯜꯂꯥꯍꯅ ꯁꯤꯍꯜꯂꯦ꯫ ꯃꯥꯗꯤ ꯁꯋꯥꯔ ꯇꯧꯔꯒ ꯂꯥꯛꯏꯅꯤꯗꯅ, ꯎꯠ ꯇꯣꯡꯉꯒ, ꯒꯙꯥ ꯈꯆꯔ ꯇꯣꯡꯉꯒ ꯂꯥꯛꯏꯅꯦꯕ ꯁꯋꯥꯔꯤ꯫ ꯁꯐꯔ ꯂꯥꯛꯄꯗ ꯂꯝꯕꯤꯗ ꯊꯦꯡꯅꯔꯤꯃꯦꯕ꯫ ꯃꯥꯅ ꯀꯤꯟꯊꯕ ꯁꯍꯔ ꯑꯃ ꯊꯦꯡꯅꯔꯨꯁꯤ, ꯌꯨꯝ ꯀꯩ ꯇꯦꯛ ꯇꯥꯔꯕ ꯁꯍꯔ ꯑꯃ ꯊꯦꯡꯅꯔꯨꯁꯤ, ꯃꯤꯁꯤꯡꯗꯨꯅ ꯂꯣꯏꯅ ꯁꯤꯕ꯫ ꯑꯗꯨ فأماته الله, ꯑꯜꯂꯥꯍꯅ ꯃꯍꯥꯛꯄꯨ ꯁꯤꯍꯜꯂꯦ, 100 عام, ꯆꯍꯤ 100꯫ ثم بعثه, ꯑꯗꯨꯒꯤ ꯃꯇꯨꯡꯗ ꯑꯜꯂꯥꯍꯅ ꯆꯍꯤ 100 ꯁꯤꯍꯜꯂ ꯃꯇꯨꯡꯗ ꯃꯍꯥꯛꯄꯨ ꯍꯧꯒꯠꯍꯜꯂꯛꯑꯦ꯫ ꯑꯗꯨꯒ ꯑꯜꯂꯥꯍꯅ ꯍꯪꯉꯤ, قال, ꯑꯜꯂꯥꯍꯅ ꯍꯥꯏ, كم لبثت, ꯅꯪ ꯀꯌꯥꯝ ꯀꯨꯏꯅ ꯇꯨꯝꯃꯨꯔꯦ, ꯀꯌꯥꯝ ꯀꯨꯏꯅ ꯁꯤꯔꯨꯔꯦꯅ ꯍꯪꯉꯦꯕ, ꯀꯌꯥꯝ ꯀꯨꯏꯅ ꯇꯨꯝꯃꯨꯔꯒꯦꯅ꯫ ꯑꯗ قال, ꯅꯤꯄꯥ ꯑꯗꯨꯅ ꯍꯥꯏ, لبثت يوما, ꯑꯩ ꯅꯣꯡꯃ ꯇꯨꯝꯃꯨꯔꯦ꯫ ꯅꯣꯡꯃ ꯇꯨꯝꯃꯨꯔꯦꯕ꯫ ꯑꯧ ꯅꯠꯇ꯭ꯔꯒꯅ ꯕꯥꯗ ꯌꯧꯝ, ꯅꯣꯡꯃꯒꯤ ꯇꯪꯈꯥꯏ ꯑꯃ ꯇꯨꯝꯃꯨꯔꯦ꯫ 24 ꯑꯋꯥꯔ ꯇꯨꯝꯃꯨꯔꯦ, ꯅꯠꯇ꯭ꯔꯒꯅ 12 ꯑꯋꯥꯔ ꯇꯨꯝꯃꯨꯔꯦ꯫ ꯁꯤꯅꯦ ꯃꯥꯅ ꯍꯥꯏꯔꯤꯁꯤ꯫ ꯑꯗ ꯑꯜꯂꯥꯍꯅ ꯍꯥꯏꯔꯤꯁꯤ, ꯀꯥꯂꯥ, ꯑꯜꯂꯥꯍꯅ ꯍꯥꯏ, ꯅꯠꯇꯦ꯫ ꯅꯪꯅ ꯈꯜꯂꯤꯕꯗꯨ ꯅꯠꯇꯦ꯫ ꯅꯣꯡꯃ ꯅꯠꯇ꯭ꯔꯒꯅ ꯅꯣꯡꯃꯒꯤ ꯇꯪꯈꯥꯏ ꯑꯃ ꯇꯨꯝꯃꯨꯔꯦ ꯅꯪꯅ ꯈꯜꯂꯤꯗꯣ ꯅꯠꯇꯦ, ꯑꯣꯟꯅꯩꯌꯦ꯫ ꯕꯜ, ꯇꯧꯏꯒꯨꯝꯕꯁꯨꯡ, ꯂꯕꯤꯁꯇ, ꯅꯍꯥꯛ ꯇꯨꯝꯃꯨꯔꯕꯅꯦ, ꯃꯤꯑꯥꯇ ꯑꯥꯃꯤꯟ, ꯆꯍꯤ 100꯫ ꯁꯤꯅꯦ ꯑꯜꯂꯥꯍꯅ ꯍꯥꯏꯔꯤꯁꯤ꯫ ꯆꯍꯤ 100 ꯇꯨꯝꯃꯨꯔꯕꯅꯤ ꯁꯤꯅꯦ ꯑꯜꯂꯥꯍꯅ ꯍꯥꯏꯔꯤꯁꯤ꯫ ꯉꯁꯤꯒꯤ ꯃꯒ꯭ꯔꯤꯕ ꯃꯇꯝꯗ ꯇꯨꯝꯈ꯭ꯔꯦꯅꯦ꯫ ꯉꯁꯤꯒꯤ ꯃꯒ꯭ꯔꯤꯕ ꯃꯇꯝꯗ ꯇꯨꯝꯈꯤꯕꯁꯤꯅ ꯃꯥꯅ ꯆꯍꯤ 100ꯒꯤ ꯃꯇꯨꯡꯗ ꯑꯜꯂꯥꯍꯅ ꯍꯤꯡꯒꯠꯍꯜꯂꯛꯄ ꯀꯥꯟꯗ ꯃꯒ꯭ꯔꯤꯕ ꯃꯇꯝꯗ ꯍꯧꯒꯠꯍꯜꯂꯛꯑꯦꯕ꯫ ꯑꯗꯨꯗꯤ ꯃꯥꯅ ꯀꯔꯤꯅ ꯈꯜꯂꯦ? ꯃꯒ꯭ꯔꯤꯕꯀꯤ ꯃꯇꯝꯗ ꯇꯨꯝꯃꯒ ꯃꯒ꯭ꯔꯤꯕꯀꯤ ꯃꯇꯝꯗ ꯑꯩ ꯍꯤꯡꯉꯛꯏꯁꯤꯅꯗꯤ, ꯍꯧꯒꯠꯂꯛꯏꯁꯤꯅꯗꯤ ꯅꯣꯡꯃ ꯈꯛꯇꯅꯦꯅ ꯈꯜꯂꯦꯕ꯫ ꯑꯜꯂꯥꯍꯅꯗꯤ ꯆꯍꯤ 100ꯒꯤ ꯃꯇꯨꯡꯗ ꯃꯒ꯭ꯔꯤꯕꯀꯤ ꯃꯇꯝ ꯇꯥꯏꯃꯤꯡꯗ ꯍꯧꯒꯠꯂꯛꯏꯃꯦꯕ꯫ ꯑꯗꯨꯗ ꯃꯥꯅ ꯅꯣꯡꯃꯅꯦꯅ ꯈꯜꯂꯤꯕꯅꯦꯕ꯫ ꯁꯨꯃꯥꯏꯅ꯫ ꯑꯗꯣ ꯑꯜꯂꯥꯍꯅ ꯀꯔꯤ ꯍꯥꯏꯔꯦ? ꯅꯪ ꯆꯍꯤ 100 ꯇꯨꯝꯃꯨꯔꯕꯅꯦ꯫ ꯐꯟꯖꯨꯔ, ꯌꯦꯡꯉꯣ ꯍꯧꯖꯤꯛ, ꯏꯂꯥ ꯇꯑꯥꯃꯤꯀꯥ, ꯅꯪꯒꯤ ꯆꯥꯅ ꯊꯛꯅꯅꯕ ꯆꯤꯟꯖꯥꯛꯁꯤꯡ ꯑꯗꯨ, ꯋꯥ ꯁꯔꯥꯕꯤꯀꯥ, ꯅꯪꯒꯤ ꯊꯛꯅꯅꯕꯁꯤꯡ ꯑꯗꯨꯁꯨ, ꯏꯂꯥ ꯇꯑꯥꯃꯤꯀꯥ, ꯅꯪꯒꯤ ꯆꯥꯅꯅꯕ ꯃꯌꯣꯝꯁꯤꯡꯗꯣ, ꯍꯧꯖꯤꯛ ꯁꯐꯔ ꯆꯠꯄꯗ ꯃꯨꯁꯥꯐꯤꯔ ꯀꯥꯡꯕꯨꯅ ꯆꯥꯅꯅꯕ ꯄꯨꯏꯗꯅ, ꯑꯗꯨꯒꯤ ꯆꯥꯅꯅꯕ ꯄꯣꯠꯇꯨ ꯌꯦꯡꯉꯣꯕ, ꯋꯥ ꯁꯔꯥꯕꯤꯀꯥ, ꯊꯛꯅꯅꯕꯅꯦꯅ ꯏꯁꯤꯡ ꯄꯨꯔꯒ ꯆꯠꯂꯤꯗꯅ, ꯅꯪꯒꯤ ꯊꯛꯅꯅꯕꯗꯨꯁꯨ ꯌꯦꯡꯉꯣꯕ, ꯂꯝ ꯌꯥꯇꯁꯟꯅ, ꯀꯔꯤꯝꯇ ꯄꯨꯝꯃꯝꯃꯣꯏ, ꯀꯔꯤꯃ ꯄꯨꯝꯃꯣꯏꯕ꯫ ꯆꯍꯤ 100 ꯁꯤꯍꯜꯂꯨꯔꯕꯒꯤ ꯃꯇꯨꯡꯗ ꯍꯤꯡꯒꯠꯍꯜꯂꯛꯄ ꯃꯇꯝꯗ ꯃꯍꯥꯛꯅ ꯄꯨꯔꯒ ꯂꯥꯛꯈꯤꯕ ꯆꯥꯅ ꯊꯛꯅꯕ ꯆꯤꯟꯖꯥꯛ ꯃꯈꯣꯏꯗ ꯑꯜꯂꯥꯍꯅ ꯀꯔꯤꯝ ꯄꯨꯝꯍꯜꯂꯝꯗꯦꯕ꯫ ꯑꯗꯨꯝ ꯏꯇꯦꯛ ꯇꯦꯛꯅ ꯂꯩꯍꯜꯂꯝꯃꯦꯕ꯫ ꯃꯣꯏꯁꯦ ꯁꯔꯥꯕꯤ ꯍꯥꯏꯁꯤꯗꯤ ꯑꯃꯠꯇꯗꯤ ꯅꯠꯇꯦ꯫ ꯅꯠꯇꯦ, ꯁꯔꯥꯕꯤꯁꯤ ꯊꯛꯄꯗꯨꯕꯨ ꯀꯧꯏ꯫ ꯁꯔꯥꯕ ꯍꯥꯏꯗꯤ ꯊꯛꯄꯗꯨꯕꯨ ꯀꯧꯋꯦꯕ꯫ ꯁꯔꯕ ꯌꯁ꯭ꯔꯤꯕꯨ ꯁꯔꯕꯟ ꯐꯍꯨꯋ ꯁꯥꯔꯤꯕꯨꯟ, ꯊꯛꯅꯦ ꯋꯥꯂꯥ, ꯊꯛꯄ ꯑꯗꯨꯕꯨ ꯀꯧꯏ꯫ ꯋꯥꯟꯖꯨꯔ, ꯅꯪ ꯌꯦꯡꯉꯨ, ꯏꯂꯥ ꯍꯤꯃꯥꯔꯤꯀꯥ, ꯅꯪꯒꯤ ꯒꯙꯥꯗꯨꯗ, ꯍꯥꯏꯗꯤ ꯃꯥꯅ ꯁꯋꯥꯔ ꯇꯣꯡꯉꯒ ꯂꯥꯛꯄꯅꯦꯕ ꯒꯙꯥꯗ, ꯈꯠꯇꯔꯗ ꯁꯋꯥꯔ ꯇꯣꯡꯉꯒ ꯂꯥꯛꯄꯅꯦ꯫ ꯑꯗꯣ ꯑꯜꯂꯥꯍꯅ ꯍꯥꯏꯔꯤꯁꯦ, ꯅꯪꯒꯤ ꯁꯋꯥꯔꯗꯨꯗ ꯌꯦꯡꯉꯨ, ꯍꯤꯃꯥꯔꯤꯗꯨꯗ ꯌꯦꯡꯉꯨ꯫ ꯋꯥꯂꯤꯅꯖꯑꯂꯀ, ꯃꯔꯝꯗꯤ ꯑꯩꯅ ꯅꯍꯥꯛ ꯑꯁꯤꯕꯨ ꯁꯦꯝꯃꯤꯕꯅꯦ, ꯅꯍꯥꯛ ꯑꯁꯤꯕꯨ ꯑꯩꯅ ꯁꯦꯝꯃꯤꯕꯅꯤ, ꯑꯥꯌꯥꯇꯟ, ꯃꯤꯑꯣꯏꯕꯁꯤꯡꯒꯤ ꯅꯃꯨꯅꯥ, ꯂꯤꯟꯅꯥꯁ, ꯃꯤꯑꯣꯏꯕꯁꯤꯡꯒꯤ ꯑꯥꯌꯥꯠ ꯑꯣꯏꯅ ꯑꯩꯅ ꯅꯪꯕꯨ ꯁꯦꯝꯕꯅꯦꯕ꯫ ꯑꯥꯌꯥꯠ ꯃꯥꯏꯅ ꯅꯃꯨꯅꯥ, ꯐꯤꯗꯝꯅꯤꯡꯉꯥꯏ ꯑꯣꯏꯕ ꯅꯤꯁꯥꯅꯤ꯫ ꯌꯦꯡꯉꯨ, ꯐꯂꯥꯅ ꯇꯣꯝꯕ ꯑꯁꯤ ꯆꯥꯎꯕ ꯑꯁꯤ ꯆꯍꯤ 100 ꯃꯥꯡꯉꯨꯔꯝꯃꯤ, ꯁꯤꯔꯨꯔꯝꯃꯤ, ꯑꯗꯨꯒ ꯍꯤꯡꯒꯠꯂꯛꯏꯃꯤ, ꯑꯗꯨꯒ ꯁꯨꯃꯥꯏꯅ ꯍꯤꯡꯉꯛꯏꯁꯤ ꯌꯦꯡꯉꯨ, ꯁꯨꯃꯥꯏꯅ ꯇꯧꯔꯤꯁꯤ ꯌꯦꯡꯉꯨꯅ꯫ ꯇꯨꯡꯗ ꯂꯥꯛꯄ ꯃꯤꯔꯣꯟꯅ, ꯑꯣ, ꯆꯍꯤ 100 ꯁꯤꯔꯨꯔ ꯃꯇꯨꯡꯗ ꯑꯜꯂꯥꯍꯅ ꯑꯃꯨꯛꯀ ꯍꯤꯡꯒꯠꯍꯜꯂꯤꯕ ꯑꯣꯏꯔꯦ꯫ ꯁꯤꯈ꯭ꯔꯕ ꯄꯣꯠꯁꯤꯁꯨ ꯆꯍꯤ ꯂꯤꯁꯤꯡ ꯀꯌꯥꯒꯤ ꯃꯇꯨꯡꯗꯁꯨ ꯍꯤꯡꯒꯠꯍꯟꯕ ꯉꯝꯃꯤ ꯑꯜꯂꯥꯍꯗꯤ ꯍꯥꯏꯕꯁꯤ ꯃꯉꯣꯟꯗ ꯌꯦꯡꯉꯒ ꯃꯤ ꯈꯨꯗꯤꯡꯃꯛꯅ ꯐꯤꯗꯝꯅꯁꯨꯟ ꯑꯣꯏꯅ ꯑꯜꯂꯥꯍꯅ ꯃꯥꯕꯨ ꯅꯃꯨꯅꯥ ꯑꯣꯏꯅ ꯁꯦꯝꯕꯅꯦꯕ꯫ ꯁꯤꯕꯨ ꯑꯥꯌꯥꯠ ꯀꯧꯏ꯫ ꯃꯐꯝꯁꯤꯗ وانظر إلى العظام, ꯌꯦꯡꯉꯣ ꯁꯔꯨꯁꯤꯡ ꯑꯗꯨꯒꯤ ꯃꯥꯏꯀꯩꯗ, ꯒꯙꯥꯗꯨꯒꯤ ꯁꯔꯨꯁꯤꯡ ꯑꯗꯨꯒꯤ ꯃꯥꯏꯀꯩꯗ ꯌꯦꯡꯉꯣꯕ꯫ كيف, ꯁꯔꯨꯁꯤꯡ ꯑꯗꯨꯒꯤ ꯃꯥꯏꯀꯩꯗ ꯌꯦꯡꯉꯣ꯫ كيف, ꯀꯃꯥꯏꯅ, ꯃꯑꯣꯡ ꯀꯃꯥꯏꯅ, ننشزها, ꯑꯩꯅ ꯁꯔꯨꯁꯤꯡꯁꯤ ꯆꯟꯈꯠꯄꯅꯣ꯫ ثم, ꯑꯗꯨꯒꯤ ꯃꯇꯨꯡꯗ, نكسوها, ꯑꯩꯅ ꯀꯃꯥꯏꯅ ꯆꯟꯈꯠꯄꯅꯣ? لحما, ꯁꯔꯨꯁꯤꯡꯗꯨꯒꯤ ꯃꯊꯛꯇ ꯒꯣꯁ, ꯁꯥ, ꯁꯥꯗꯣꯡ ꯀꯃꯥꯏꯅ ꯆꯟꯈꯠꯄꯅꯣ ꯌꯦꯡꯉꯣꯕ꯫ ꯅꯪ ꯍꯧꯖꯤꯛ ꯆꯍꯤ 100 ꯁꯨꯔꯦꯁꯤ ꯅꯪ ꯊꯥꯖꯔꯝꯗꯕ ꯌꯥꯏ, ꯑꯗꯨꯕꯨ ꯌꯦꯡꯉꯣ, ꯅꯪꯅ ꯇꯣꯡꯉꯒ ꯂꯥꯛꯄ ꯒꯙꯥꯗꯨ ꯌꯦꯡꯉꯨ, ꯁꯔꯨ ꯁꯌꯥꯡ ꯉꯥꯛꯇ ꯀꯣꯏꯆꯥꯏ ꯆꯥꯏꯗꯨꯅ ꯂꯩꯔꯤꯗꯨ ꯌꯦꯡꯉꯨ꯫ ꯈꯔ ꯑꯃꯅ ꯂꯩꯕꯥꯛ ꯑꯣꯟꯈ꯭ꯔꯦ, ꯃꯊꯤꯕꯣꯡ ꯃꯔꯤꯜ ꯑꯝꯇ ꯊꯤ ꯐꯪꯗ꯭ꯔꯦ, ꯃꯎꯟ ꯃꯅꯥꯏ ꯑꯝꯇ ꯊꯤ ꯐꯪꯗ꯭ꯔꯦ, ꯈꯔ ꯀꯟꯕ ꯁꯔꯨꯗꯨ ꯈꯛꯇꯅꯤ ꯂꯩꯔꯤꯁꯤ꯫ ꯃꯥꯡꯈ꯭ꯔꯕ ꯁꯔꯨꯁꯤꯡꯁꯤꯗ ꯅꯪ ꯌꯦꯡꯉꯨ, ꯅꯪꯅ ꯇꯣꯡꯉꯛꯄ ꯒꯙꯥꯁꯤ ꯁꯔꯨ ꯂꯩꯔꯤꯁꯤꯗꯒꯤ ꯅꯪ ꯈꯪꯉꯨ, ꯅꯪ ꯆꯍꯤ 100 ꯁꯤꯔꯨꯔꯦ, ꯑꯩꯅ ꯁꯤꯍꯜꯂꯨꯔꯤꯁꯦ ꯍꯥꯏꯕꯁꯤ ꯅꯪ ꯊꯥꯖꯧꯕ꯫ ꯁꯤꯅ ꯑꯜꯂꯥꯍꯅ ꯍꯥꯏꯔꯤꯁꯦ꯫ ꯑꯗꯨꯕꯨ ꯁꯔꯨ ꯑꯣꯟꯈ꯭ꯔꯕ ꯅꯪꯒꯤ ꯒꯙꯥꯒꯤ ꯁꯥꯗꯣ, ꯑꯩꯅ ꯃꯑꯣꯡ ꯀꯔꯝꯅ ꯁꯔꯨꯁꯤꯡꯗꯣ ꯑꯩꯅ ꯄꯥꯟꯁꯤꯟꯕꯅ ꯌꯦꯡꯉꯣꯕ꯫ ꯍꯥꯏꯗꯤ ꯖꯣꯔ, ꯃꯁꯥꯒꯤ ꯖꯣꯔ, ꯄꯥꯔꯠ ꯄꯥꯔꯠꯁꯦ, ꯁꯥ ꯑꯃꯒꯤ ꯉꯁꯥꯏ ꯄꯥꯟꯐꯝ ꯊꯣꯛꯄ ꯁꯔꯨꯁꯤꯡꯒꯤ ꯃꯐꯝ ꯃꯐꯝꯁꯦ, ꯁꯤ ꯑꯩꯅ ꯇꯥꯗ ꯂꯩꯔꯤꯕ ꯁꯔꯨꯁꯤꯡꯁꯤ ꯀꯃꯥꯏꯅ ꯖꯔ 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 ꯄꯥꯟꯁꯤꯟꯕꯅꯣ ꯅꯪ ꯌꯦꯡꯉꯣꯕ꯫ ꯑꯗꯨꯒ ꯁꯔꯨꯁꯤꯡꯁꯤꯒꯤ ꯃꯊꯛꯇ ꯑꯩꯅ ꯑꯃꯨꯛꯀ ꯀꯃꯥꯏꯅ ꯁꯥꯅ ꯀꯣꯚꯔ ꯇꯧꯕꯅꯣ ꯌꯦꯡꯉꯣꯕ, ꯃꯇꯣꯡꯅ, ꯒꯣꯁꯅ꯫ ꯁꯔꯨꯒꯤ ꯃꯊꯛꯇꯗꯤ ꯒꯣꯁꯅꯅꯤꯗꯅ ꯇꯧꯔꯤꯁꯦ ꯂꯣꯏꯅ꯫ ثم نكسوها لحما, ꯑꯗꯨꯒꯤ ꯃꯇꯨꯡꯗ ꯁꯥꯁꯦ ꯁꯔꯨ ꯑꯁꯤꯒꯤ ꯃꯊꯛꯇ ꯀꯃꯥꯏꯅ ꯄꯥꯟꯁꯤꯟꯕꯅꯣ ꯑꯩꯅ, ꯅꯪ ꯌꯦꯡꯉꯣ ꯅꯪ꯫ فلما تبين له, ꯑꯗꯨꯒꯤ ꯃꯇꯨꯡꯗꯒꯤꯗꯤ ꯃꯍꯥꯛꯉꯣꯟꯗ ꯑꯜꯂꯥꯍ ꯇꯕꯥꯔꯛ ꯋ ꯇꯥꯂꯥꯅ ꯁꯦꯡꯅ ꯁꯦꯡꯅ ꯐꯣꯡꯅ ꯐꯣꯡꯅ ꯎꯍꯟꯕꯤꯔꯦ, ꯈꯪꯍꯟꯕꯤꯔꯦ, ꯇꯥꯛꯊꯣꯛꯑꯦ ꯅꯨꯄꯥꯗꯨꯗ꯫ ꯑꯁꯤꯕꯅ ꯍꯤꯡꯒꯠꯍꯟꯕꯒꯤ ꯅꯤꯌꯣꯝꯁꯤ꯫ ꯃꯥꯅ ꯉꯁꯥꯏ ꯁꯤꯈ꯭ꯔꯕꯕꯨ ꯀꯃꯥꯏꯅ ꯍꯤꯡꯒꯠꯀꯗꯒꯦꯅ ꯈꯟꯈꯤꯕ ꯊꯥꯖꯗꯕꯗꯣ ꯑꯜꯂꯥꯍꯅ ꯃꯉꯣꯏ ꯃꯃꯤꯠꯇ ꯎꯍꯜꯂꯦ ꯑꯃꯁꯨꯡ ꯃꯁꯥꯗ ꯊꯣꯛꯍꯜꯂꯦꯕ ꯑꯜꯂꯥꯍꯅ꯫ قال, ꯃꯍꯥꯛꯅ ꯍꯥꯏ, ꯅꯨꯄꯥꯗꯨꯅ ꯍꯥꯏ, أعلم, ꯑꯩ ꯈꯪꯉꯤ, أن الله على كل شيء قدير, ꯇꯁꯦꯡꯅꯃꯛ ꯑꯜꯂꯥꯍ ꯇꯕꯥꯔꯛ ꯋ ꯇꯥꯂꯥꯗꯤ ꯄꯣꯠꯂꯝ ꯈꯨꯗꯤꯡꯃꯛꯀꯤ ꯃꯊꯛꯇ ꯃꯥꯗꯤ ꯇꯧꯕꯇ ꯉꯝꯕ ꯃꯄꯨꯅꯤ ꯍꯥꯏꯕꯁꯦ ꯑꯩ ꯈꯪꯉꯦ꯫ ꯁꯤ ꯃꯍꯥꯛꯅ ꯃꯁꯥꯅ ꯑꯗꯨꯝ ꯌꯀꯤꯟ ꯂꯥꯛꯑꯦꯕ꯫ ꯁꯨꯃꯥꯏꯅ ꯉꯝꯈ꯭ꯔꯦ ꯑꯜꯂꯥꯍꯅ, ꯉꯝꯍꯟꯈ꯭ꯔꯦꯀꯣ ꯑꯁꯤꯕ ꯍꯤꯡꯍꯟꯕꯒꯤ꯫ ꯃꯊꯪꯗ ꯑꯃꯨꯛꯀ ꯏꯕ꯭ꯔꯥꯍꯤꯝꯒꯤ وإذ, ꯁꯤꯒꯤ ꯃꯃꯥꯡꯗ اذكر ꯍꯥꯏꯅ ꯂꯧꯊꯣꯔꯛꯀꯅꯤ ꯑꯥꯌꯥꯠ, ꯋꯥꯍꯩ ꯑꯃ اذكر ꯍꯥꯏꯅ꯫ ꯅꯪ ꯑꯗꯨꯒꯨꯝꯕ ꯃꯇꯝ ꯑꯗꯨꯒꯤ ꯊꯧꯗꯣꯛꯇꯨ ꯅꯤꯡꯁꯤꯡꯉꯨꯅꯦ ꯃꯨꯍꯝꯃꯗ ꯍꯥꯏꯅ꯫ ꯑꯗꯨꯒꯨꯝꯕ ꯃꯃꯥꯡꯊꯛꯇ ꯍꯧꯈꯤꯕ ꯃꯇꯝ ꯑꯃꯒꯤ ꯊꯧꯗꯣꯛꯄꯨ ꯅꯍꯥꯛ ꯅꯤꯡꯁꯤꯡꯉꯨ꯫ وإذ قال, ꯍꯦꯛ ꯍꯥꯏꯈꯤꯕꯅꯤ ꯃꯍꯥꯛꯀꯤ ꯃꯄꯨ ꯏꯕ꯭ꯔꯥꯍꯤꯝꯅ꯫ وإذ قال إبراهيم, ꯍꯦꯛ ꯍꯥꯏꯈꯤꯕꯅꯤ ꯏꯕ꯭ꯔꯥꯍꯤꯝꯅ, ꯃꯨꯍꯝꯃꯗꯇꯅꯤ ꯂꯤꯔꯤꯁꯤ꯫ ꯑꯦ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯅꯪ ꯑꯗꯨꯒꯨꯝꯕ ꯊꯧꯗꯣꯛ ꯑꯃꯒꯤ ꯋꯥꯔꯤꯕꯨ ꯅꯤꯡꯁꯤꯡꯉꯨ꯫ ꯍꯥꯏꯔꯤꯕ ꯃꯇꯝ ꯑꯗꯨꯗ ꯍꯥꯏꯈꯤꯕꯅꯤꯅꯦ ꯏꯕ꯭ꯔꯥꯍꯤꯝꯅ, رب, ꯍꯦ ꯑꯩꯒꯤ ꯄꯔꯣꯔꯗꯤꯒꯥꯔ, أرني, ꯑꯩꯕꯨ ꯎꯍꯟꯕꯤꯌꯨ, كيف, ꯀꯃꯥꯏꯅ, تحيي الموتى, ꯍꯤꯡꯒꯠꯍꯟꯕꯒꯦ ꯑꯁꯤꯕꯕꯨ꯫ ꯃꯑꯣꯡ ꯀꯃꯥꯏꯅ ꯑꯁꯤꯕꯕꯨ ꯍꯤꯡꯒꯠꯍꯟꯕꯒꯦ ꯑꯩꯉꯣꯟꯗ ꯑꯝꯇ ꯌꯦꯡꯍꯟꯕꯤꯌꯨ, ꯎꯍꯟꯕꯤꯌꯨꯅ ꯏꯕ꯭ꯔꯥꯍꯤꯝꯅꯁꯨ ꯍꯥꯏꯈꯤꯕ ꯃꯥꯏ ꯃꯄꯨꯗ꯫ ꯑꯗꯨꯗ ꯑꯜꯂꯥꯍꯅ ꯈꯨꯝꯈꯤ, ꯀꯥꯂꯥ, ꯑꯜꯂꯥꯍꯅ ꯈꯨꯝꯃꯤ꯫ ꯀꯥꯂꯥ, ꯑꯜꯂꯥꯍꯅ ꯈꯨꯝꯃꯤ, ꯑꯜꯂꯥꯍꯅ ꯍꯥꯏꯈꯤ, "أولم تؤمن، क्या इब्राहिम तू हमें यकीन नहीं रखते?" ꯁꯨꯃꯥꯏꯅ ꯍꯥꯏꯌꯦꯕ꯫ "ꯏꯕ꯭ꯔꯥꯍꯤꯝ, ꯅꯪ ꯑꯩꯕꯨ ꯊꯥꯖꯗꯕ꯭ꯔꯥ? ꯑꯩ ꯍꯤꯡꯍꯟꯕ ꯉꯝꯃꯤ ꯍꯥꯏꯕꯁꯤ ꯅꯪ ꯊꯥꯖꯗꯕ꯭ꯔꯥ? ꯅꯪꯅ ꯑꯁꯤꯕꯕꯨ ꯀꯃꯥꯏꯅ ꯍꯤꯡꯍꯟꯕꯒꯦ ꯑꯩꯉꯣꯟꯗ ꯎꯍꯟꯕꯤꯌꯨ ꯀꯥꯏꯅ ꯍꯥꯏꯔꯤꯁꯦ? ꯅꯪ ꯑꯩꯁꯤ ꯁꯤꯈ꯭ꯔꯕ ꯄꯣꯠꯄꯨ ꯑꯩꯁꯤ ꯍꯤꯡꯍꯟꯕ ꯉꯝꯃꯦ ꯍꯥꯏꯁꯤ ꯅꯪ ꯑꯩꯕꯨ ꯊꯥꯖꯗꯕ꯭ꯔꯥ?" ꯁꯤꯅ ꯑꯜꯂꯥꯍꯅ ꯍꯪꯉꯤꯁꯤ꯫ "أولم تؤمن، ꯅꯪ ꯑꯩꯕꯨ ꯊꯥꯖꯗꯕ꯭ꯔꯥ?" ꯀꯥꯂꯥ, ꯏꯕ꯭ꯔꯥꯍꯤꯝꯅ ꯍꯥꯏ, "परवरदिगार, भला क्यों नहीं यकीन रखूंगा मैं?" ꯁꯤꯅ ꯍꯥꯏꯁꯤ꯫ "क्यों नहीं यकीन रखूं? ꯑꯩ ꯌꯀꯤꯟꯗꯤ ꯐꯖꯅ ꯂꯩ, ꯑꯩ ꯐꯖꯅ ꯊꯥꯖꯩ, ꯄꯔꯋꯔꯗꯤꯒꯥꯔ꯫ ولكن, ꯇꯧꯏꯒꯨꯝꯕꯁꯨꯡ, ليطمئن قلبي, ꯑꯩꯒꯤ ꯊꯃꯣꯏꯗ ꯏꯠꯃꯤꯅꯥꯟ ꯑꯣꯏꯅꯕꯒꯤ, ꯑꯩꯒꯤ ꯊꯃꯣꯏꯗ ꯏꯠꯃꯤꯅꯥꯟ ꯑꯣꯏꯕꯒꯤ꯫ ꯌꯀꯤꯟꯗꯤ ꯂꯩꯌꯦꯕ, ꯑꯜꯂꯥꯍ ꯍꯤꯡꯍꯟꯕ ꯉꯝꯃꯤ, ꯑꯁꯤꯕꯕꯨ ꯍꯤꯡꯍꯟꯕ ꯉꯝꯃꯤ ꯍꯥꯏꯕꯁꯤ, ꯑꯗꯨꯕꯨ ꯏꯠꯃꯤꯅꯥꯟꯗꯤ ꯑꯣꯏꯗꯦꯕ, ꯏꯠꯃꯤꯅꯥꯟꯗꯤ ꯑꯣꯏꯗꯦꯕ꯫ ꯌꯀꯤꯟ ꯍꯥꯏꯕ ꯑꯃ, ꯏꯠꯃꯤꯅꯥꯟ ꯍꯥꯏꯕ ꯑꯃ꯫ ꯌꯀꯤꯟ ꯍꯥꯏꯕꯁꯤꯗꯤ ꯑꯗꯨꯝ ꯊꯥꯖꯔꯤ ꯄꯣꯠꯇꯨꯅꯤ꯫ ꯑꯩꯈꯣꯏꯉꯣꯟꯗ ꯊꯣꯛꯏꯕ ꯊꯧꯗꯣꯛ ꯃꯌꯥꯝ ꯑꯃꯗ ꯑꯩꯈꯣꯏꯅ ꯊꯥꯖꯅꯔꯤꯁꯤꯅꯦꯕ ꯌꯀꯤꯟ ꯍꯥꯏꯔꯤꯁꯤ꯫ ꯇꯧꯏꯒꯨꯝꯕꯁꯨꯡ ꯏꯠꯃꯤꯅꯥꯟ ꯑꯣꯏꯕ ꯍꯥꯏꯕꯁꯤꯅꯕꯨ ꯎꯔꯒ ꯈꯪꯉꯤ, ꯎꯔꯒꯗꯤ ꯑꯣꯏꯗꯅ꯫ ꯀꯟꯐꯥꯔꯝ, ꯎꯔꯒꯗꯤ ꯑꯣꯏꯗꯅ꯫ ꯊꯕꯛꯇꯨ ꯁꯨꯃꯥꯏꯅ ꯇꯧꯔꯒ ꯁꯨꯃꯥꯏꯅ ꯇꯧꯕꯅꯤ, ꯁꯨꯃꯥꯏꯅ ꯇꯧꯕꯅꯤ ꯑꯗꯨ ꯎꯔꯒꯗꯤ ꯑꯣꯏꯌꯦꯕ꯫ ꯑꯜꯂꯥꯍꯅ ꯑꯁꯤꯕ ꯄꯣꯠꯄꯨ ꯍꯤꯡꯍꯜꯂꯤ ꯍꯥꯏꯕꯁꯤꯗꯤ ꯑꯜꯂꯥꯍ ꯑꯩꯈꯣꯏ ꯊꯥꯖꯩꯌꯦꯕ, ꯏꯕ꯭ꯔꯥꯍꯤꯝꯁꯨ ꯊꯥꯖꯩꯌꯦꯕ꯫ ꯀꯔꯤꯒꯨꯝꯕꯁꯨꯡ ꯑꯁꯤꯕ ꯄꯣꯠꯄꯨ ꯍꯤꯡꯍꯜꯂꯤꯁꯦ ꯀꯔꯝꯕ ꯃꯑꯣꯡꯗ ꯍꯤꯡꯍꯜꯂꯤꯅꯣ ꯍꯥꯏꯕꯁꯤꯒꯤ ꯈꯪꯅꯤꯡꯕ ꯑꯃ, ꯏꯈꯧ ꯂꯥꯡꯕ ꯑꯃꯗꯤ ꯂꯩꯒꯅꯦꯕ꯫ ꯑꯗꯨꯒꯤ ꯄꯣꯠꯇꯨ ꯈꯪꯅꯤꯡꯉꯦ ꯍꯥꯏꯕꯅꯤꯗ ꯃꯥꯅ ꯍꯥꯏꯔꯤꯁꯤꯅ, ꯏꯕ꯭ꯔꯥꯍꯤꯝꯅ ꯍꯥꯏꯔꯤꯁꯤꯅ꯫ ꯁꯤꯕ ꯃꯤꯕꯨ ꯍꯤꯡꯍꯟꯕꯁꯤ ꯐꯨꯛ ꯂꯥꯎꯅ ꯍꯦꯛꯇ ꯍꯧꯒꯠꯍꯜꯂꯤꯕ꯭ꯔꯥ, ꯅꯠꯇ꯭ꯔꯒ ꯁꯔꯨ ꯍꯥꯟꯅ ꯄꯥꯟꯁꯤꯜꯂꯒ ꯍꯤꯡꯉꯤꯕ꯭ꯔꯥ? ꯃꯥꯒꯤ ꯁ꯭ꯇꯥꯏꯜ, ꯃꯑꯣꯡꯗꯣ, ꯇꯔꯤꯀꯥꯗꯣ ꯏꯕ꯭ꯔꯥꯍꯤꯝꯅ ꯑꯗꯨ ꯈꯪꯅꯤꯡꯉꯦꯕ꯫ "ليطمئن قلبي، ولكن ليطمئن قلبي", ꯇꯧꯏꯒꯨꯝꯕꯁꯨꯡ ꯑꯩꯒꯤ ꯊꯃꯣꯏꯗ, ꯑꯩꯒꯤ ꯀꯜꯕꯗ ꯏꯠꯃꯤꯅꯥꯟ ꯑꯣꯏꯅꯕꯒꯤꯗꯃꯛꯇꯅꯤꯅꯦ, ꯄꯔꯋꯔꯗꯤꯒꯥꯔ, ꯁꯨꯃꯥꯏꯅ ꯍꯥꯏ꯫ ꯑꯗꯣ ꯑꯜꯂꯥꯍꯅ, "ꯐꯔꯦ, ꯐꯔꯦ, ꯑꯗꯨꯕꯨ ꯑꯣꯏꯔꯗꯤ", ꯀꯥꯂꯥ, ꯑꯜꯂꯥꯍꯅ ꯈꯨꯝꯃꯤ, "فخذ, ꯅꯪ ꯐꯥꯎꯑꯣ, أربعة, ꯃꯔꯤ, من الطير, ꯑꯄꯥꯏꯕ ꯎꯆꯦꯛ꯫ ꯅꯪ ꯐꯥꯔꯣ ꯑꯄꯥꯏꯕ ꯎꯆꯦꯛ ꯃꯔꯤ ꯈꯛꯇꯪ꯫ ꯈꯨꯅꯨꯅꯤ, ꯀ꯭ꯋꯥꯛꯅꯤ, ꯋꯥꯍꯣꯡꯅꯤꯀꯣ, ꯁꯨꯃꯥꯏꯅ ꯎꯆꯦꯛ ꯃꯔꯤ, ꯑꯇꯣꯞꯄ ꯎꯆꯦꯛ ꯑꯃꯒ꯫ ꯈꯨꯅꯨꯅꯤ, ꯀ꯭ꯋꯥꯛꯅꯤ, ꯋꯥꯍꯣꯡꯅꯤ, ꯎꯃꯥꯏꯕꯤ ꯑꯣꯏꯕ ꯌꯥꯏ, ꯑꯃ, ꯎꯆꯦꯛ ꯃꯔꯤꯅꯤ꯫ ꯍꯥꯏꯔꯤꯕ ꯎꯆꯦꯛ ꯃꯔꯤꯁꯤꯅꯤ ꯃꯥꯅ ꯐꯥꯔꯤꯁꯤ꯫ ꯏꯕ꯭ꯔꯥꯍꯤꯝꯅ ꯐꯥꯈꯤꯕ ꯎꯆꯦꯛ ꯃꯔꯤꯗꯤ ꯀꯔꯝꯕꯅꯣ ꯍꯥꯏꯅ ꯍꯥꯏꯕꯗ ꯑꯗꯨꯃꯥꯏꯅ ꯍꯥꯏ꯫ ꯁꯥꯏꯔꯤ ꯔꯋꯥꯌꯠꯅꯤ, ꯆꯠꯅꯕ ꯌꯥꯄꯣꯟꯇꯦ꯫ ꯂꯥꯏꯔꯤꯛꯇ ꯍꯥꯏꯔꯤꯁꯤ ꯆꯨꯝꯅ ꯎꯆꯦꯛ ꯃꯔꯤ ꯐꯥꯎ, ꯑꯜꯂꯥꯍꯅ ꯁꯤꯇꯅꯤ ꯍꯥꯏꯔꯤꯁꯤ꯫ ꯀꯥꯂꯥ, ꯑꯜꯂꯥꯍꯅ ꯍꯥꯏ, "فخذ أربعة, ꯅꯪ ꯐꯥꯎꯑꯣ, من الطير, ꯑꯄꯥꯏꯕ ꯎꯆꯦꯛ ꯃꯔꯤ ꯈꯛꯇꯪ ꯐꯥꯎꯑꯣ꯫ ꯍꯧꯖꯤꯛ ꯑꯁꯤꯕ ꯀꯃꯥꯏꯅ ꯍꯤꯡꯍꯟꯕꯅꯣꯁꯦ ꯑꯩ ꯅꯪꯉꯣꯟꯗ ꯇꯥꯛꯀꯦ" ꯁꯤꯅꯤ ꯑꯜꯂꯥꯍꯅ ꯍꯥꯏꯔꯤꯁꯤ꯫ "فصرهن, ꯑꯗꯨꯒ ꯅꯪ ꯑꯗꯨ ꯎꯆꯦꯛꯁꯤꯡ ꯑꯗꯨꯕꯨ ꯄꯥꯜꯂꯣ, ꯌꯣꯛꯑꯣ꯫ ꯌꯣꯛꯑꯒ ꯃꯤꯔꯣꯟ ꯇꯝꯕꯤꯔꯣꯕ꯫ ꯂꯥꯎ, ꯂꯥꯎ, ꯂꯥꯎ ꯍꯥꯏ ꯀꯥꯟꯗꯒ ꯄꯥꯏ ꯆꯦꯟꯁꯤꯜꯂꯛꯄꯒꯤ ꯇꯥꯏꯃꯤꯡꯗꯣ, ꯑꯗꯨꯐꯥꯎꯁꯤ ꯅꯪ ꯌꯣꯛꯑ ꯊꯝꯃꯣꯕ ꯎꯆꯦꯛ ꯃꯔꯤꯁꯦ꯫ إليك, ꯅꯪꯒꯤ ꯃꯥꯏꯀꯩꯗ, ꯅꯪꯒꯤ ꯃꯥꯏꯀꯩꯔꯣꯝꯗ ꯀꯧꯁꯤꯜꯂꯛꯄ ꯌꯥꯅꯅꯕꯒꯤꯗꯃꯛꯇ ꯅꯪ ꯃꯁꯛ ꯈꯪꯍꯜꯂꯣ, ꯃꯄꯨ ꯃꯁꯛ ꯈꯪꯍꯜꯂꯣ, ꯇꯝꯕꯤꯔꯣ, ꯌꯣꯛꯄꯤꯔꯣ, ꯁꯦꯝꯕꯤꯔꯣ ꯁꯤꯅꯤ ꯑꯜꯂꯥꯍꯅ ꯍꯥꯏꯔꯤꯁꯤ꯫ ꯁꯨꯝꯃ, ꯑꯗꯨꯒꯤ ꯃꯇꯨꯡꯗ ꯅꯍꯥꯛ ꯀꯝꯃꯣ, ꯂꯦꯟꯊꯠꯂꯒ ꯀꯝꯊꯠꯂꯣ ꯁꯥꯁꯤꯡꯗꯣ, ꯀꯝꯊꯠꯂꯒ ꯀꯨꯔꯃꯥ ꯁꯥꯔꯣ, ꯑꯜꯂꯥꯍꯅ ꯍꯥꯏꯔꯤꯁꯤ꯫ ꯀꯨꯔꯃꯥ, ꯀꯨꯞꯁꯣꯏ, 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 ꯀꯨꯞꯁꯣꯏ ꯁꯣꯏꯔꯣꯕ ꯁꯥꯁꯤꯡꯁꯤ꯫ ꯃꯁꯥꯁꯨ ꯀꯨꯞꯁꯣꯏ, ꯀꯨꯞꯁꯣꯏ ꯁꯣꯏꯔꯣ, ꯃꯀꯣꯛꯁꯨ ꯀꯨꯞꯁꯣꯏ, ꯀꯨꯞꯁꯣꯏ ꯁꯣꯏꯔꯣ, ꯃꯈꯣꯡꯁꯨ ꯀꯨꯞꯁꯣꯏ, ꯀꯨꯞꯁꯣꯏ ꯁꯣꯏꯔꯣ, ꯑꯜꯂꯥꯍꯅ ꯍꯥꯏꯔꯤꯁꯤ꯫ ꯁꯨꯃꯥꯏꯅ ꯃꯥꯒꯤ ꯍꯛꯆꯥꯡꯒꯤ ꯄꯥꯔꯠ ꯄꯨꯝꯅꯃꯛꯁꯤ ꯀꯨꯞꯁꯣꯏ, ꯀꯨꯞꯁꯣꯏ ꯁꯣꯏꯔꯒ ꯃꯤꯛꯁ ꯇꯧꯁꯤꯜꯂꯣꯕ, ꯂꯣꯏꯅ ꯃꯤꯛꯁ ꯇꯣꯠꯁꯤꯟꯅꯔꯣ ꯁꯥ ꯃꯈꯣꯏꯁꯦ꯫ ꯑꯗꯨꯒ ꯅꯪꯅ ꯁꯔꯨꯛ ꯈꯔ ꯈꯔ ꯈꯥꯏꯗꯣꯛꯑꯣ ꯁꯥꯁꯤꯡꯁꯤ꯫ ꯁꯥꯁꯤꯡꯁꯤ ꯁꯔꯨꯛ ꯈꯔ ꯈꯥꯏꯗꯣꯛꯑꯒ ꯇꯣꯉꯥꯟ ꯇꯣꯉꯥꯟꯕ ꯆꯤꯡꯖꯥꯎ, ꯆꯤꯡꯗꯣꯜ ꯑꯃꯃꯝꯗ ꯊꯝꯃꯣꯕ, ꯅꯪꯅ ꯆꯤꯡꯒꯤ ꯅꯥꯄꯣꯝ ꯑꯃꯃꯝꯗ ꯊꯝꯃꯣꯕ, ꯈꯔ ꯈꯔ, ꯈꯔ ꯈꯔ ꯊꯝꯃꯣꯕ꯫ ꯆꯤꯡꯒꯤ ꯅꯥꯄꯣꯝ ꯑꯃꯃꯝ, ꯅꯥꯄꯣꯝꯁꯤꯡꯁꯤꯗ ꯇꯣꯉꯥꯟ ꯇꯣꯉꯥꯟꯅ ꯆꯥꯏꯊꯣꯛ ꯆꯥꯏꯊꯣꯛꯑꯒ ꯈꯔ ꯈꯔ ꯊꯝꯃꯣ, ꯁꯥꯁꯤꯡꯁꯤ ꯀꯝꯊꯠꯂꯒ꯫ ꯁꯤꯅ ꯑꯜꯂꯥꯍꯅ ꯍꯥꯏꯔꯤꯁꯦ꯫ ꯁꯨꯝꯃ ꯖꯑꯜ, ꯑꯗꯨꯒꯤ ꯃꯇꯨꯡꯗ ꯅꯪ ꯁꯦꯝꯃꯣ, ꯑꯂꯥ ꯀꯨꯜꯂꯤ ꯖꯕꯂꯤꯟ, ꯆꯤꯡ ꯈꯨꯗꯤꯡꯃꯛꯇ, ꯆꯤꯡ ꯈꯨꯗꯤꯡꯃꯛꯀꯤ ꯅꯥꯄꯣꯝꯗ, ꯃꯤꯟꯍꯨꯟꯅ, ꯎꯆꯦꯛꯁꯤꯡ ꯑꯗꯨꯗꯒꯤ, ꯁꯥꯁꯤꯡ ꯑꯗꯨꯗꯒꯤ, ꯖꯨꯖꯑꯟ, ꯍꯤꯁꯥ ꯍꯤꯁꯥ, ꯁꯔꯨꯛ ꯁꯔꯨꯛ ꯈꯔ ꯊꯝꯃꯣꯕ ꯆꯤꯡꯁꯤꯡꯒꯤ ꯅꯥꯄꯣꯝꯗꯨꯗ꯫ ꯁꯨꯝꯃ ꯗꯎꯍꯨꯟꯅ, ꯑꯗꯨꯒꯤ ꯃꯇꯨꯡꯗ ꯅꯪꯅ ꯁꯥꯁꯤꯡ ꯑꯗꯨ, "ꯂꯥꯛꯑꯣ, ꯑꯜꯂꯥꯍꯒꯤ ꯍꯨꯀꯨꯝꯅꯤ, ꯂꯥꯛꯑꯣ, ꯍꯧꯒꯠꯂꯛꯑꯣ" ꯅꯪ ꯀꯧ ꯁꯤꯅꯤ ꯑꯜꯂꯥꯍꯅ ꯍꯥꯏꯔꯤꯁꯤ ꯏꯕ꯭ꯔꯥꯍꯤꯝꯗ꯫ ꯁꯨꯝꯃ ꯗꯎꯍꯨꯟꯅ, ꯅꯪ ꯁꯥꯁꯤꯡ ꯑꯗꯨ ꯀꯧꯋꯣ, ꯅꯪꯅ ꯑꯜꯂꯥꯍꯒꯤ ꯃꯤꯡꯒ ꯂꯣꯏꯅꯅ, "ꯂꯥꯛꯑꯣ, ꯑꯜꯂꯥꯍꯒꯤ ꯍꯨꯀꯨꯝꯅꯤ, ꯍꯤꯡꯒꯠꯂꯛꯑꯣ, ꯂꯥꯛꯑꯣ" ꯍꯥꯏꯅ ꯀꯧꯋꯣꯕ꯫ ꯌꯥꯑꯇꯤꯅꯀ, ꯅꯪꯒꯤ ꯅꯅꯥꯛꯇ ꯂꯥꯛꯀꯅꯤꯌꯦ, ꯁꯑꯌꯥ, ꯆꯦꯜꯂ ꯆꯦꯜꯂꯒ꯫ ꯄꯥꯏꯔꯛꯑꯣꯏꯕ, ꯆꯦꯜꯂ ꯆꯦꯜꯂꯒ ꯂꯥꯛꯀꯅꯤ ꯍꯤꯡꯒꯠꯂꯒ꯫ ꯃꯁꯥ ꯃꯔꯛꯇ, ꯃꯁꯥꯗꯨꯗ ꯃꯈꯣꯡꯁꯨ ꯌꯥꯟꯁꯤꯜꯂꯤꯃꯤ, ꯃꯁꯥꯒꯤ ꯁꯥ ꯁꯔꯨꯛꯇꯨꯗ ꯃꯈꯣꯡꯁꯨ ꯌꯥꯟꯁꯤꯜꯂꯤꯃꯤ꯫ ꯑꯗꯨ ꯎꯜꯇꯥ ꯐꯨꯜꯇꯥꯅꯦꯕ ꯊꯝꯃꯤꯁꯤ, ꯃꯤꯛꯁ ꯇꯧꯔꯤꯁꯤ, ꯇꯣꯠꯁꯤꯟꯅꯔꯤꯁꯤ꯫ ꯑꯗꯨꯕꯨ ꯁꯥꯗꯨ, ꯃꯇꯨꯝꯁꯤꯡꯗꯨ ꯎꯆꯦꯛ ꯑꯣꯏꯅ ꯃꯁꯥꯅ ꯃꯁꯥꯒꯤ, ꯃꯈꯣꯡꯅ ꯃꯈꯣꯡꯒꯤ, ꯃꯀꯣꯛꯅ ꯃꯀꯣꯛꯀꯤ, ꯂꯣꯏꯅ ꯃꯥꯒꯤ ꯃꯥꯒꯤ ꯃꯐꯝ ꯃꯐꯝꯗ ꯆꯥꯅ ꯆꯥꯅ ꯁꯥꯁꯤꯡꯁꯤ ꯖꯔ ꯆꯦꯟꯁꯤꯟꯅꯔꯒ, ꯆꯞ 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 ꯅꯞꯁꯤꯟꯅꯈ꯭ꯔꯒ, ꯄꯥꯟꯁꯤꯟꯅꯔꯒ, ꯑꯗꯨꯝ ꯃꯁꯥꯅ ꯑꯗꯨꯝ ꯎꯆꯦꯛ ꯑꯣꯜꯂꯒ ꯍꯦꯛꯇ ꯂꯥꯛꯀꯗꯣꯏꯅꯦ ꯄꯥꯏꯔꯒ꯫ ꯁꯥꯌꯥ ꯂꯥꯛꯑꯦ, ꯏꯕ꯭ꯔꯥꯍꯤꯝꯅ ꯎꯔꯦ꯫ ꯌꯥꯑꯇꯤꯅꯀ ꯁꯥꯌꯥ, ꯂꯥꯛꯀꯅꯤ ꯅꯍꯥꯛꯀꯤ ꯅꯅꯥꯛꯇ ꯆꯦꯜꯂꯒ꯫ ꯋꯥꯂꯝ, ꯃꯇꯝ ꯑꯗꯨ ꯅꯪ ꯈꯪꯉꯣ ꯇꯁꯦꯡꯅ, ꯑꯟꯅ ꯑꯜꯂꯥꯍ, ꯑꯜꯂꯥꯍ ꯇꯕꯥꯔꯛ ꯋ ꯇꯥꯂꯥꯗꯤ ꯑꯖꯤꯖꯨꯟ ꯍꯀꯤꯝ, ꯖꯕꯔꯗꯁ ꯍꯤꯛꯃꯠ ꯋꯥꯂꯥꯅꯤ꯫ ꯁꯤꯅ ꯑꯜꯂꯥꯍꯅ ꯍꯥꯏꯔꯤꯁꯦ꯫ ꯑꯃꯨꯛ ꯑꯁꯨꯃꯥꯏꯅ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯇꯧꯔꯦꯕ꯫ ꯁꯥꯁꯤꯡꯁꯤ ꯀꯝꯃꯦ, ꯌꯣꯛꯇꯅ ꯄꯥꯟꯗꯅ ꯍꯣꯠꯅꯔꯦ, ꯀꯝꯊꯠꯂꯒ ꯃꯥꯅ ꯇꯣꯉꯥꯟ ꯇꯣꯉꯥꯟꯕ ꯃꯐꯝꯁꯤꯡꯗ ꯊꯝꯃꯦ, ꯆꯤꯡꯒꯤ ꯅꯥꯄꯣꯝꯁꯤꯡꯗ꯫ ꯑꯗꯨꯒ ꯃꯍꯥꯛꯅ ꯁꯥꯁꯤꯡꯁꯦ ꯑꯜꯂꯥꯍꯒꯤ ꯍꯨꯀꯨꯝꯗꯒꯤ ꯀꯧ ꯍꯥꯏꯕ ꯋꯥꯐꯝꯗꯨ ꯊꯝꯃꯒ ꯃꯥꯅ ꯀꯧꯕ ꯀꯥꯟꯗꯗꯤ ꯉꯁꯥꯏꯒꯤ ꯁꯥꯁꯤꯡꯁꯤ ꯃꯥꯒꯤ ꯃꯥꯒꯤ ꯃꯁꯥꯁꯤꯡ ꯂꯣꯏꯅ ꯃꯐꯝ ꯊꯣꯛꯄ, ꯄꯥꯟꯐꯝ ꯊꯣꯛꯄ ꯃꯐꯝꯗ ꯆꯥꯅ ꯆꯥꯅꯅ ꯄꯥꯔꯠꯁꯤꯡꯗꯨ ꯄꯥꯟꯁꯤꯟꯅꯔꯒ ꯁꯦꯝꯖꯤꯟꯅꯔꯒ ꯃꯁꯥ ꯈꯞꯄ ꯈꯞꯄꯒ ꯆꯦꯜꯂ ꯆꯦꯜꯂꯒ ꯄꯥꯏꯔ ꯂꯥꯛꯑꯦꯕ ꯃꯍꯥꯛꯀꯤ ꯃꯅꯥꯛꯇ ꯏꯕ꯭ꯔꯥꯍꯤꯝꯅ ꯀꯧꯕ ꯃꯇꯝꯗ꯫ ꯃꯇꯝ ꯑꯗꯨꯗ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯑꯍꯌꯥ ꯕꯥꯗꯜ ꯃꯧꯠꯁꯦ, ꯁꯤꯕꯨ ꯊꯥꯗꯔꯦ꯫ ꯁꯤꯔ ꯃꯇꯨꯡꯗ ꯍꯤꯡꯒꯠꯍꯟꯕꯁꯦ ꯏꯕ꯭ꯔꯥꯍꯤꯝꯅ ꯃꯇꯝꯗꯨꯗ ꯃꯥꯒꯤ ꯊꯃꯣꯏꯗ ꯀꯜꯕꯗ ꯏꯠꯃꯤꯅꯥꯟ, ꯑꯣ, ꯁꯨꯃꯥꯏꯅ ꯑꯣꯏꯔꯦ ꯑꯜꯂꯥꯍꯅ ꯍꯤꯡꯒꯠꯍꯜꯂꯤꯁꯦ ꯍꯥꯏꯅ ꯈꯪꯉꯒ ꯏꯕ꯭ꯔꯥꯍꯤꯝ ꯑꯂꯩꯍꯤꯁꯁꯂꯥꯇꯨ ꯋꯥꯁꯁꯂꯥꯝꯅ ꯌꯀꯤꯟ ꯍꯦꯟꯅ ꯄꯨꯈꯇꯥ ꯑꯣꯏꯈꯤꯕ, ꯀꯜꯕꯤ ꯏꯠꯃꯤꯅꯥꯟ ꯑꯣꯏꯈꯤꯕ꯫